ꯑꯩꯈꯣꯏ ꯉꯁꯤ ꯂꯥꯛꯆꯔꯤꯕꯁꯤ ꯍ꯭ꯌꯨꯃꯦꯟ ꯑꯒꯦꯟꯁ ꯀ꯭ꯔꯥꯏꯝꯅ ꯍꯟꯗꯛ ꯆꯪꯂꯛꯂꯤꯕ ꯈꯣꯡꯖꯪ ꯑꯁꯤ ꯅꯨꯄꯥꯅ ꯍꯥꯏꯗꯤ ꯅꯨꯄꯥ ꯂꯩꯔꯕ ꯅꯨꯄꯤꯅ ꯑꯇꯣꯞꯄ ꯅꯨꯄꯥ ꯂꯣꯟꯅ ꯃꯔꯤ ꯊꯝꯕ ꯌꯥꯗꯕ ꯑꯗꯨꯒ ꯅꯨꯄꯥ ꯂꯩꯔꯕ ꯅꯨꯄꯤꯅ ꯑꯇꯣꯞꯄ ꯀꯣꯏꯕ ꯌꯥꯗꯕ ꯈꯣꯡꯖꯪ ꯑꯁꯤꯅꯤ ꯑꯩꯈꯣꯏ ꯂꯥꯛꯆꯔꯤꯁꯤ ꯈꯥꯡꯉꯕꯣꯛ ꯄꯥꯔꯠ 3 ꯑꯣꯏꯅ ꯇꯥꯟꯊꯣꯛꯀꯦ ꯑꯩꯈꯣꯏ ꯂꯩꯀꯥꯏ ꯑꯣꯏꯅ ꯂꯥꯛꯆꯕꯅꯤ ꯑꯗꯣ ꯏꯆꯦꯅ ꯌꯥꯅꯤꯡꯕꯒꯤ ꯁꯥꯏꯟ ꯃꯆꯥ ꯑꯃ ꯌꯥꯅꯤꯡꯕ ꯌꯥꯅꯤꯡꯗꯕ꯭ꯔꯥ ꯍꯥꯏꯕꯗꯨ ꯏꯆꯦꯅ ꯆꯥꯅꯤꯡꯉꯦ ꯑꯗꯨꯗꯤ ꯈ꯭ꯋꯥꯏꯗꯒꯤ ꯐꯕ ꯊꯕꯛ